ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯇꯨꯔꯦꯜ ꯈꯣꯡꯅꯨꯡꯗ ꯃꯈꯜ ꯑꯃꯠꯇꯒꯤ ꯌꯨꯝ ꯀꯩ ꯑꯃꯗꯤ ꯗꯨꯀꯥꯟꯅꯆꯤꯡꯕ ꯁꯥꯖꯤꯟꯕ ꯌꯥꯔꯣꯏ ꯍꯥꯏꯔꯕꯁꯨ ꯃꯔꯤ ꯂꯩꯅꯕ ꯗꯤꯄꯥꯔꯠꯃꯦꯟꯠꯅ ꯀꯔꯤꯃꯠꯇ ꯌꯦꯡꯁꯤꯟꯗ꯭ꯔꯦ꯫ ꯄꯥꯎ ꯁꯟꯗꯣꯛꯅ ꯑꯃꯨꯛ ꯄꯤꯖꯔꯤ꯫ IFCD ꯗꯤꯄꯥꯔꯠꯃꯦꯟꯠꯅ ꯇꯨꯔꯦꯜ ꯈꯣꯡꯅꯨꯡꯗ ꯃꯈꯜ ꯑꯃꯠꯇꯒꯤ ꯌꯨꯝ ꯀꯩ ꯑꯃꯗꯤ ꯗꯨꯀꯥꯟꯅꯆꯤꯡꯕ ꯌꯥꯎꯅ ꯇꯨꯔꯦꯜ ꯇꯣꯔꯕꯥꯟꯗ ꯏꯪꯈꯣꯜ ꯀꯣꯏꯁꯤꯟꯕ ꯌꯥꯔꯣꯏ ꯍꯥꯏꯅ ꯃꯇꯝ ꯈꯔꯒꯤ ꯃꯃꯥꯡꯗ ꯃꯔꯤ ꯂꯩꯅꯕ ꯑꯣꯐꯤꯁꯤꯌꯦꯜꯁꯤꯡꯅ ꯑꯣꯔꯗꯔ ꯐꯥꯎꯕ ꯊꯣꯛꯈ꯭ꯔꯦ꯫ ꯃꯗꯨꯒꯤ ꯃꯈꯥ ꯇꯥꯔꯛꯄꯗ IFCD minister ꯉꯝꯊꯪ ꯍꯥꯎꯀꯤꯞ ꯌꯥꯎꯅ ꯑꯣꯐꯤꯁꯤꯌꯦꯜꯁꯤꯡꯅ ꯆꯠꯇꯨꯅ ꯇꯨꯔꯦꯜ ꯈꯣꯡꯅꯨꯡꯗ ꯅꯤꯌꯣꯝ ꯀꯥꯏꯅ ꯁꯥꯖꯤꯟꯕ ꯌꯨꯝ ꯀꯩꯅꯆꯤꯡꯕ ꯂꯧꯊꯣꯛꯄꯒꯤ ꯊꯕꯛ ꯐꯥꯎꯕ ꯆꯠꯊꯈ꯭ꯔꯕꯁꯨ, ꯁꯔꯀꯥꯔ ꯑꯁꯤꯅ ꯄꯥꯏꯈꯠꯄ ꯊꯕꯛꯇ ꯇꯨꯡ ꯀꯣꯏꯅ ꯆꯠꯅꯕ ꯌꯥꯕ ꯃꯑꯣꯡꯗ ꯄꯥꯏꯈꯠꯇꯕꯅ ꯍꯧꯖꯤꯛ ꯏꯝꯐꯥꯜ ꯇꯨꯔꯦꯜ ꯑꯃꯗꯤ ꯅꯝꯕꯨꯜ ꯇꯨꯔꯦꯜꯒꯤ ꯃꯐꯝ ꯀꯌꯥꯗ ꯇꯨꯔꯦꯜ ꯈꯣꯡꯅꯨꯡꯗ ꯗꯨꯀꯥꯟ, ꯀ꯭ꯔꯤꯃꯦꯇꯣꯔꯤꯌꯝ, ꯑꯣꯛ ꯌꯦꯟ ꯂꯣꯏꯐꯝ ꯌꯥꯎꯅ ꯃꯐꯝ ꯑꯌꯥꯝꯕꯗ ꯏꯪꯈꯣꯜ ꯀꯣꯏꯁꯤꯟꯅꯕ ꯌꯥꯎꯔꯤ꯫ ꯃꯁꯤꯗ ꯃꯔꯤ ꯂꯩꯅꯕ ꯗꯤꯄꯥꯔꯠꯃꯦꯟꯠꯅ ꯀꯔꯤ ꯑꯃꯠꯇ ꯃꯤꯠꯌꯦꯡ ꯆꯪꯗ꯭ꯔꯤ꯫ ꯃꯇꯝ ꯃꯇꯝꯒꯤ ꯑꯣꯏꯅ ꯊꯕꯛ ꯄꯥꯏꯈꯠꯄꯅ ꯇꯨꯡ ꯀꯣꯏꯅ ꯆꯠꯅꯕ ꯊꯕꯛ ꯑꯣꯏꯗꯕꯅ ꯁꯔꯀꯥꯔꯅ ꯑꯣꯔꯗꯔ ꯀꯌꯥ ꯑꯃ ꯊꯣꯛꯈ꯭ꯔꯕꯁꯨ ꯃꯤꯑꯣꯏ ꯀꯌꯥꯅ ꯀꯔꯤꯁꯨ ꯅꯥꯆꯨꯡꯗꯅ ꯃꯁꯥ ꯃꯁꯥꯅ ꯇꯧꯒꯗꯕ ꯊꯕꯛꯁꯤꯡ ꯇꯧꯗꯨꯅ ꯂꯩꯔꯤ꯫ ꯇꯨꯔꯦꯜ ꯈꯣꯡꯅꯨꯡꯗ ꯌꯨꯝ ꯀꯩ ꯁꯥꯖꯤꯟꯕ, ꯀ꯭ꯔꯤꯃꯦꯇꯣꯔꯤꯌꯝ ꯑꯃꯗꯤ ꯑꯣꯛ ꯌꯦꯟ ꯂꯣꯏꯐꯝ ꯁꯥꯖꯤꯟꯕ ꯌꯥꯎꯅ ꯏꯪꯈꯣꯜ ꯀꯣꯏꯁꯤꯟꯕꯅ ꯇꯨꯔꯦꯜꯒꯤ ꯏꯁꯤꯡ ꯃꯣꯠꯍꯟꯕꯗ ꯅꯠꯇꯅ ꯅꯣꯡꯖꯨ ꯊꯥ ꯃꯇꯝꯗ ꯇꯨꯔꯦꯜꯒꯤ ꯏꯁꯤꯡꯒꯤ ꯏꯆꯦꯜꯗ ꯑꯄꯟꯕ ꯄꯤꯕꯗꯒꯤ ꯏꯁꯤꯡ ꯏꯆꯥꯎꯒꯤ ꯑꯋꯥꯕ ꯃꯔꯝ ꯆꯥꯗꯅ ꯃꯥꯌꯣꯛꯅꯔꯤꯕ ꯀꯌꯥ ꯑꯁꯤꯗꯒꯤ ꯊꯤꯡꯅꯅꯕꯅꯤ ꯍꯥꯏꯗꯨꯅ IFCD ꯗꯤꯄꯥꯔꯠꯃꯦꯟꯠꯅ ꯑꯣꯔꯗꯔ ꯑꯃ ꯊꯣꯛꯇꯨꯅ ꯇꯨꯔꯦꯜ ꯈꯣꯡꯅꯨꯡꯗ ꯃꯈꯜ ꯑꯃꯠꯇꯒꯤ ꯌꯨꯝ ꯀꯩ ꯁꯥꯖꯤꯟꯕ ꯑꯃꯗꯤ ꯏꯪꯈꯣꯜ ꯀꯣꯏꯁꯤꯟꯕ ꯌꯥꯔꯣꯏ ꯍꯥꯏꯅ ꯈꯪꯍꯟꯈꯤꯕꯅꯤ꯫ ꯃꯅꯤꯄꯨꯔꯗ ꯂꯩꯕ ꯇꯣꯉꯥꯟ ꯇꯣꯉꯥꯟꯕ ꯀ꯭ꯂꯥꯁ 12ꯀꯤ ꯊꯥꯛ ꯐꯥꯎꯕ ꯍꯥꯡꯂꯤꯕ ꯄ꯭ꯔꯥꯏꯚꯦꯠ ꯁ꯭ꯀꯨꯜ ꯈꯔꯅ ꯇꯧꯅꯤꯡ ꯇꯧꯅꯤꯡꯕ ꯃꯑꯣꯡꯗ ꯃꯍꯩꯔꯣꯏ ꯈꯨꯟꯅꯥꯏꯒꯤ ꯏꯟꯇꯔꯦꯁꯀꯤ ꯋꯥꯡꯃꯗ ꯊꯕꯛ ꯇꯧꯔꯤꯕꯁꯤ ꯈꯨꯗꯛꯇ ꯇꯣꯛꯅꯕ Democratic Student Alliance of Manipur, ꯗꯦꯁꯥꯝꯒꯤ ꯆꯦꯔꯣꯜ ꯑꯃꯗ ꯑꯄꯤꯜ ꯇꯧꯔꯛꯂꯤ꯫ ꯍꯥꯏꯔꯤꯕ ꯁ꯭ꯀꯨꯜ ꯈꯔꯒꯤ ꯑꯣꯊꯣꯔꯤꯇꯤꯅ ꯀ꯭ꯂꯥꯁ 10 ꯄꯥꯁ ꯇꯧꯔꯕ ꯁ꯭ꯀꯨꯜ ꯃꯁꯥꯒꯤ ꯃꯍꯩꯔꯣꯏꯅ ꯑꯇꯣꯞꯄ ꯄꯥꯝꯖꯕ ꯁ꯭ꯀꯨꯜꯗ ꯀ꯭ꯂꯥꯁ 11 ꯇꯝꯊꯅꯕꯒꯤ ꯗꯔꯀꯥꯔ ꯑꯣꯏꯕ ꯃꯥꯔꯛꯁꯤꯠ, ꯁꯔꯇꯤꯐꯤꯀꯦꯠ, ꯇ꯭ꯔꯥꯟꯁꯐꯔ ꯁꯔꯇꯤꯐꯤꯀꯦꯠꯅꯆꯤꯡꯕ ꯄꯤꯊꯣꯛꯇꯅ ꯐꯥꯖꯤꯜꯂꯒ ꯊꯝꯂꯤꯕꯁꯤ ꯈꯨꯗꯛꯇ ꯇꯣꯛꯅꯕ ꯋꯥꯐꯝ ꯊꯝꯂꯛꯂꯤ꯫ ꯑꯁꯤꯒꯨꯝꯕ ꯃꯍꯩꯔꯣꯏ ꯃꯁꯥꯅ ꯄꯥꯝꯖꯕ ꯇꯣꯉꯥꯟ ꯇꯣꯉꯥꯟꯕ ꯏꯟꯁꯇꯤꯇ꯭ꯌꯨꯁꯟꯁꯤꯡꯗ ꯃꯍꯩ ꯃꯁꯤꯡ ꯇꯝꯖꯕꯒꯤ ꯍꯛ ꯑꯁꯤ ꯀꯩꯗꯧꯉꯩꯗ ꯁ꯭ꯀꯨꯜ ꯑꯣꯊꯣꯔꯤꯇꯤꯅ ꯃꯠꯂꯣꯏꯗꯕꯅꯤ꯫ ꯃꯍꯩꯔꯣꯏ ꯃꯁꯥꯗ, ꯃꯃꯥ ꯃꯄꯥꯁꯤꯡꯗ ꯁ꯭ꯀꯨꯜ ꯑꯣꯊꯣꯔꯤꯇꯤꯅ ꯅꯝꯐꯨꯗ ꯀ꯭ꯂꯥꯁ 11 ꯇꯝꯅꯕ ꯗꯔꯀꯥꯔ ꯑꯣꯏꯕ ꯗꯣꯀꯨꯃꯦꯟꯠꯁꯤꯡ ꯐꯥꯖꯤꯟꯗꯨꯅ ꯊꯝꯂꯤꯕꯁꯤꯅ ꯀꯔꯤꯒꯨꯝꯕ ꯃꯍꯩꯔꯣꯏꯁꯤꯡꯅ ꯃꯁꯥ ꯃꯁꯥꯅ ꯄꯥꯝꯖꯕ ꯁ꯭ꯀꯨꯜꯁꯤꯡꯗ ꯃꯍꯩ ꯃꯈꯥ ꯇꯥꯅ ꯇꯝꯊꯅꯕꯒꯤ ꯑꯦꯗꯃꯤꯁꯟ ꯅꯪꯍꯧꯗꯕ ꯇꯥꯔꯕꯗꯤ ꯃꯗꯨꯗ ꯊꯣꯔꯛꯄ ꯑꯐ ꯐꯠꯇꯒꯤ ꯗꯥꯏꯇ ꯁ꯭ꯀꯨꯜ ꯃꯁꯥꯅ ꯄꯨꯒꯗꯕꯅꯤ ꯍꯥꯏꯔꯤ꯫ ꯁꯦꯁꯅ ꯃꯈꯥ ꯇꯥꯅ ꯁ꯭ꯀꯨꯜꯁꯤꯡꯗ ꯀꯅꯥꯒꯨꯝꯕ ꯃꯍꯩꯔꯣꯏ ꯃꯁꯥꯅ ꯑꯇꯣꯞꯄ ꯍꯥꯌꯔ ꯁꯦꯀꯦꯟꯗꯔꯤ ꯁ꯭ꯀꯨꯜꯁꯤꯡꯗ ꯃꯍꯩ ꯇꯝꯊꯅꯤꯡꯕꯒꯤ ꯗꯔꯀꯥꯔ ꯑꯣꯏꯕ ꯗꯣꯀꯨꯃꯦꯟꯠꯁꯤꯡ ꯁ꯭ꯀꯨꯜꯁꯤꯡꯅ ꯐꯥꯖꯤꯟꯗꯨꯅ ꯊꯝꯂꯤꯕꯁꯤ ꯃꯈꯥ ꯇꯥꯅ ꯇꯧꯗꯅꯕ ꯑꯄꯤꯜꯁꯨ ꯇꯧꯔꯛꯂꯤ꯫ ꯏꯃꯨꯡꯒꯤ ꯊꯕꯛ ꯁꯨꯅꯅꯕ ꯊꯝꯕ ꯅꯨꯄꯥ ꯃꯆꯥ ꯑꯃ ꯃꯔꯥꯜ ꯀꯌꯥ ꯄꯤꯁꯤꯟꯗꯨꯅ ꯐꯨ ꯆꯩꯕꯒꯤ ꯊꯧꯗꯣꯛꯇ ꯆꯦꯟꯅꯕ ꯏꯃꯨꯡ ꯑꯗꯨꯒꯤ ꯌꯨꯝꯕꯨ ꯌꯥꯎꯅ ꯄꯨꯟꯅ ꯃꯤꯑꯣꯏ 10 CJM Imphal ꯏꯁ ꯀꯣꯔꯠꯅ ꯃꯦꯒꯤ ꯇꯥꯡ 29ꯗ ꯊꯣꯛꯈꯤꯕ ꯑꯣꯔꯗꯔ ꯑꯃꯅ ꯃꯈꯣꯏ 10 ꯂꯥꯛꯂꯤꯕ ꯇꯥꯡ 16ꯇ ꯀꯣꯔꯠꯇ ꯂꯥꯛꯅꯕ ꯈꯪꯍꯟꯈ꯭ꯔꯦ ꯍꯥꯏꯔꯤ꯫ ꯃꯈꯣꯏꯁꯤꯡ ꯑꯗꯨꯗꯤ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯋꯥꯡꯈꯩ ꯑꯉꯣꯝ ꯂꯩꯀꯥꯏꯗꯒꯤ ꯏꯔꯣꯝ ꯂꯣꯀꯦꯟꯗ꯭ꯔꯣ, ꯆꯍꯤ 53, ꯃꯍꯥꯛꯀꯤ ꯂꯣꯏꯅꯕꯤ ꯆꯤꯇ꯭ꯔꯥ ꯗꯦꯕꯤ, ꯆꯍꯤ 51 ꯑꯃꯗꯤ ꯃꯆꯥꯅꯨꯄꯤ ꯂꯦꯃꯤꯅꯥ, ꯆꯍꯤ 21, ꯃꯈꯣꯏ ꯑꯍꯨꯝ ꯀꯣꯔꯠꯅ ꯀꯧꯈꯠꯄꯗ ꯌꯥꯎꯔꯤ꯫ ꯑꯇꯣꯞꯄ ꯃꯤꯑꯣꯏ ꯇꯔꯦꯠ ꯑꯗꯨꯅ ꯂꯣꯀꯦꯟꯗ꯭ꯔꯣꯒꯤ ꯂꯩꯈꯤꯗ꯭ꯔꯕ ꯃꯆꯥꯅꯨꯄꯥꯒ ꯇꯤꯟꯅꯔꯝꯕ ꯊꯥꯡꯃꯩꯕꯟ ꯎꯔꯤꯄꯣꯛ ꯌꯥꯝꯕꯦꯝ ꯂꯩꯀꯥꯏ, ꯎꯔꯤꯄꯣꯛ ꯁꯣꯔꯣꯕꯣꯟ ꯊꯤꯉꯦꯜ, ꯀ꯭ꯋꯥꯀꯩꯊꯦꯜ ꯑꯈꯥꯝ ꯂꯩꯀꯥꯏ ꯍꯥꯏꯔꯤꯕ ꯃꯐꯝꯁꯤꯡ ꯑꯁꯤꯗꯒꯤ ꯃꯤꯑꯣꯏꯁꯤꯡꯅꯤ ꯍꯥꯏꯔꯤ꯫ ꯃꯈꯣꯏꯒꯤ ꯃꯊꯛꯇ ꯄꯣꯔꯣꯝꯄꯥꯠ ꯄꯨꯂꯤꯁ ꯁ꯭ꯇꯦꯁꯟꯅ ꯂꯧꯈꯠꯂꯛꯄ FIR ꯑꯃꯒꯤ ꯃꯇꯨꯡ ꯏꯟꯅ CJM Imphal ꯏꯁ ꯀꯣꯔꯠꯅ ꯃꯈꯣꯏꯕꯨ ꯀꯧꯈꯠꯄꯅꯤ ꯍꯥꯏꯅ ISTV ꯅ꯭ꯌꯨꯁꯅ ꯐꯪꯕ ꯄꯥꯎ ꯑꯃꯅ ꯍꯥꯏꯔꯤ꯫ ꯏꯪ 2013ꯒꯤ ꯑꯣꯒꯁꯀꯤ ꯇꯥꯡ 10 ꯑꯃꯁꯨꯡ 11ꯗ ꯂꯣꯀꯦꯟꯗ꯭ꯔꯣ ꯌꯥꯎꯅ ꯃꯍꯥꯛꯀꯤ ꯏꯃꯨꯡ ꯃꯅꯨꯡ ꯑꯃꯗꯤ ꯂꯣꯀꯦꯟꯗ꯭ꯔꯣꯒꯤ ꯂꯩꯈꯤꯗ꯭ꯔꯕ ꯃꯆꯥꯅꯨꯄꯥꯒ ꯇꯤꯟꯅꯔꯝꯕ ꯃꯃꯥꯟꯅꯕꯁꯤꯡꯅ ꯃꯌꯨꯝꯗ ꯊꯕꯛ ꯁꯨꯅꯕ ꯊꯝꯕ ꯅꯨꯄꯥ ꯃꯆꯥ ꯑꯗꯨꯕꯨ ꯇꯝꯊꯤꯅ ꯑꯣꯠꯄꯤ ꯅꯩꯕꯤꯕꯒꯤ ꯃꯇꯥꯡꯗ ꯅꯨꯄꯥ ꯃꯆꯥ ꯑꯗꯨꯒꯤ ꯃꯌꯥꯝꯕꯅ ꯄꯨꯂꯤꯁꯇ ꯋꯥꯀꯠꯂꯛꯄꯗꯒꯤ ꯈꯣꯡꯊꯥꯡ ꯑꯁꯤ ꯂꯧꯈꯠꯂꯛꯈꯤꯕꯅꯤ꯫ ꯃꯍꯥꯛꯀꯤ ꯋꯥꯀꯠ ꯑꯗꯨꯗ ꯂꯣꯀꯦꯟꯗ꯭ꯔꯣꯒꯤ ꯏꯃꯨꯡ ꯃꯅꯨꯡ ꯑꯃꯗꯤ ꯂꯩꯈꯤꯗ꯭ꯔꯕ ꯃꯆꯥꯅꯨꯄꯥꯒꯤ ꯃꯃꯥꯟꯅꯕ ꯇꯔꯦꯠ ꯑꯗꯨꯅ ꯃꯍꯥꯛꯀꯤ ꯃꯅꯥꯎꯅꯨꯄꯥꯕꯨ ꯃꯃꯥꯏ ꯃꯃꯤꯠ ꯑꯃꯗꯤ ꯃꯈꯨꯠ ꯄꯨꯟꯁꯤꯜꯂꯒ ꯕꯥꯠꯔꯨꯝꯗ ꯏꯁꯤꯡ ꯍꯩꯗꯨꯅ ꯐꯨ ꯆꯩꯕꯒꯤ ꯊꯕꯛ ꯆꯠꯊꯈꯤ ꯍꯥꯏꯕ ꯋꯥꯐꯝꯁꯨ ꯌꯥꯎꯔꯤ꯫ ꯕꯤꯁꯅꯨꯄꯨꯔ ꯗꯤꯁꯇ꯭ꯔꯤꯛ ꯄꯨꯂꯤꯁ ꯀꯃꯥꯟꯗꯣꯅ ꯅꯨꯄꯤ ꯄꯨꯂꯤꯁꯀ ꯂꯣꯏꯅꯅ ꯊꯥ ꯑꯁꯤꯒꯤ ꯇꯥꯡ 7ꯇ ꯁꯂꯨꯡꯐꯝ ꯃꯌꯥꯏ ꯂꯩꯀꯥꯏꯗ ꯊꯤꯕ ꯍꯨꯝꯕꯒꯤ ꯊꯕꯛ ꯆꯠꯊꯕꯗ RPF PLAꯒꯤ ꯃꯤꯑꯣꯏ ꯑꯃ ꯐꯥꯔꯦ ꯍꯥꯏꯅ ꯄꯨꯂꯤꯁ ꯗꯤꯄꯥꯔꯠꯃꯦꯟꯠꯀꯤ PROꯒꯤ ꯆꯦꯔꯣꯜ ꯑꯃꯅ ꯍꯥꯏꯔꯤ꯫ ꯃꯃꯤꯡꯅ ꯂꯥꯏꯁ꯭ꯔꯝ ꯏꯟꯗꯨ ꯗꯦꯕꯤ ꯑꯦꯂꯥꯏꯁ ꯇꯣꯟ, ꯆꯍꯤ 28, ꯑꯄꯣꯛꯄ ꯂꯩꯈꯤꯗ꯭ꯔꯕ ꯇꯣꯝꯕ ꯀꯧꯏ, ꯋꯥꯏꯈꯨꯔꯣ ꯀꯄ꯭ꯔꯥꯡ ꯃꯃꯥꯡ ꯂꯩꯀꯥꯏꯗꯒꯤꯅꯤ ꯍꯥꯏꯔꯤ꯫ ꯑꯃꯔꯣꯝꯗꯅ ꯏꯝꯐꯥꯜ ꯋꯦꯁ ꯗꯤꯁꯇ꯭ꯔꯤꯛ ꯄꯨꯂꯤꯁ ꯀꯃꯥꯟꯗꯣ ꯀꯥꯡꯕꯨ ꯑꯃꯅ ꯊꯥ ꯑꯁꯤꯒꯤ ꯇꯥꯡ 8ꯗ ꯃꯩꯅꯣ ꯂꯩꯔꯛ ꯑꯦꯔꯤꯌꯥꯗ ꯂꯩꯕ ꯆꯤꯡꯅꯕ ꯌꯨꯝ ꯈꯔꯗ ꯊꯤꯕ ꯍꯨꯝꯕꯒꯤ ꯊꯕꯛ ꯆꯠꯊꯕꯗ KYKLꯒꯤ ꯑꯣꯚꯔꯒ꯭ꯔꯥꯎꯟ ꯃꯦꯝꯕꯔ ꯑꯣꯏꯅ ꯊꯕꯛ ꯇꯧꯕ ꯁ꯭ꯄꯦꯁꯤꯑꯦꯜ ꯀꯟꯇ꯭ꯔꯦꯛꯇꯔ ꯑꯃ ꯐꯥꯔꯦ ꯍꯥꯏꯔꯤ꯫ ꯐꯥꯕ ꯃꯤꯑꯣꯏ ꯑꯗꯨꯒꯤ ꯃꯃꯤꯡꯅ ꯆꯣꯡꯊꯥꯝ ꯕꯤꯅꯣꯏ ꯁꯤꯡ, ꯆꯍꯤ 55, ꯑꯄꯣꯛꯄ ꯂꯩꯈꯤꯗ꯭ꯔꯕ ꯇꯝꯐꯥꯖꯥꯎ ꯀꯧꯏ꯫ ꯁꯒꯣꯜꯕꯟ ꯃꯩꯅꯣ ꯂꯩꯔꯛꯇꯒꯤꯅꯤ ꯍꯥꯏꯔꯤ꯫ ꯃꯉꯣꯟꯗꯒꯤ .32ꯒꯤ ꯔꯤꯚꯣꯜꯚꯔ ꯑꯃ, ꯃꯔꯨ 14 ꯑꯃꯁꯨꯡ ꯒꯟ ꯂꯥꯏꯁꯦꯟꯁ ꯕꯨꯛ ꯑꯃ ꯐꯪꯉꯤ ꯍꯥꯏꯅ PROꯒꯤ ꯆꯦꯔꯣꯜ ꯑꯁꯤꯅ ꯍꯥꯏꯔꯤ꯫ ꯗꯦꯁꯥꯝ ꯍꯦꯗ ꯑꯣꯐꯤꯁꯀꯤ ꯁꯦꯀ꯭ꯔꯦꯇꯔꯤ ꯖꯦꯅꯔꯦꯜ P ꯄ꯭ꯔꯦꯝꯖꯥꯅ ꯄ꯭ꯔꯤꯁꯥꯏꯗ ꯇꯧꯗꯨꯅ ꯗꯦꯁꯥꯝ ꯈꯣꯡꯖꯣꯝ ꯌꯨꯅꯤꯠ ꯀꯧꯕ ꯑꯃ ꯁꯦꯝꯂꯦ ꯍꯥꯏꯔꯤ꯫ ꯂꯣꯏꯅꯅ ꯌꯨꯅꯤꯠ ꯑꯁꯤꯒꯤ ꯊꯧ ꯄꯨꯅꯕ ꯃꯤꯑꯣꯏ 10ꯁꯨ ꯈꯟꯈ꯭ꯔꯦ꯫ ꯁꯣꯏꯕꯝ ꯄ꯭ꯔꯦꯝꯖꯤꯠꯄꯨ ꯄ꯭ꯔꯁꯤꯗꯦꯟꯠ ꯑꯃꯗꯤ ꯃꯨꯇꯨꯝ ꯃꯥꯂꯦꯝꯉꯥꯝꯕꯕꯨ ꯁꯦꯀ꯭ꯔꯦꯇꯔꯤ ꯖꯦꯅꯔꯦꯜ ꯑꯣꯏꯅ ꯈꯜꯂꯦ ꯍꯥꯏꯔꯤ꯫ ꯍꯧꯖꯤꯛ ꯂꯣꯏꯁꯤꯜꯂꯛꯄꯗ ꯑꯔꯣꯏꯕ ꯄꯥꯎ ꯑꯃꯨꯛ ꯍꯟꯅ꯫ ꯇꯨꯔꯦꯜ ꯈꯣꯡꯅꯨꯡꯗ ꯃꯈꯜ ꯑꯃꯠꯇꯒꯤ ꯌꯨꯝ ꯀꯩ ꯑꯃꯗꯤ ꯗꯨꯀꯥꯟꯅꯆꯤꯡꯕ ꯁꯥꯖꯤꯟꯕ ꯌꯥꯔꯣꯏ ꯍꯥꯏꯔꯕꯁꯨ ꯃꯔꯤ ꯂꯩꯅꯕ ꯗꯤꯄꯥꯔꯠꯃꯦꯟꯠꯅ ꯀꯔꯤ ꯑꯃꯠꯇ ꯌꯦꯡꯁꯤꯟꯗ꯭ꯔꯦ꯫ ꯍꯧꯖꯤꯛꯀꯤꯗꯤ ISTVꯒꯤ ꯄꯥꯎꯃꯤ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫